ꯀ꯭ꯔꯤꯁꯤ ꯕꯤꯒ꯭ꯌꯥꯟ ꯀꯦꯟꯗ꯭ꯔ, KVK ꯆꯥꯟꯗꯦꯜꯗ ꯁꯤꯟꯗꯨꯅ HRDꯒꯤ ꯃꯤꯠꯌꯦꯡ ꯃꯈꯥꯗ Capacity Building Program cum Scientist Farmers Interaction Meeting ꯑꯃ ꯉꯁꯤ ꯃꯣꯟꯁꯥꯡ ꯄꯟꯊꯥꯗ ꯂꯩꯕ ICAR KVK ꯆꯥꯟꯗꯦꯜꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ICAR Regional Centre, NEH Region, Manipur Centreꯒꯤ Head of Regional Centre Doctor Ramgopal ꯂꯍꯥꯅ ꯑꯊꯣꯏꯕ ꯃꯤꯊꯨꯡ, ꯑꯦꯒ꯭ꯔꯤꯀꯜꯆꯔ ꯗꯤꯄꯥꯔꯠꯃꯦꯟꯠ ꯆꯥꯟꯗꯦꯜꯒꯤ ꯗꯤꯁꯇ꯭ꯔꯤꯛ ꯑꯦꯒ꯭ꯔꯤꯀꯜꯆꯔ ꯑꯣꯐꯤꯁꯔ Th ꯒ꯭ꯂꯥꯅꯤ ꯃꯣꯟꯁꯥꯡꯅ ꯑꯈꯟꯅꯕ ꯃꯤꯊꯨꯡ ꯑꯃꯁꯨꯡ ICAR KVK ꯆꯥꯟꯗꯦꯜꯒꯤ Senior Scientist and Head Doctor A Amita ꯗꯦꯕꯤꯅ ꯊꯧꯔꯝ ꯃꯄꯨ ꯑꯣꯏꯈꯤ꯫ ꯊꯧꯔꯝꯒꯤ ꯁꯔꯨꯛ ꯑꯃ ꯑꯣꯏꯅ ꯀꯤꯁꯥꯟ ꯃꯦꯂꯥ ꯑꯃꯁꯨ ꯄꯥꯡꯊꯣꯛꯇꯨꯅ ꯂꯧꯃꯤꯁꯤꯡꯅ ꯄꯨꯊꯣꯛꯄ ꯇꯣꯉꯥꯟ ꯇꯣꯉꯥꯟꯕ ꯄꯣꯠꯂꯝꯁꯤꯡꯁꯨ ꯃꯤꯌꯥꯝꯗ ꯎꯠꯈꯤꯕꯒ ꯂꯣꯏꯅꯅ ꯊꯧꯔꯝꯒꯤ ꯑꯊꯣꯏꯕ ꯃꯤꯊꯨꯡꯁꯤꯡꯅ ꯃꯦꯂꯥ ꯑꯗꯨꯕꯨꯁꯨ ꯌꯦꯡꯈꯤꯕꯒ ꯂꯣꯏꯅꯅ ꯂꯧꯃꯤꯁꯤꯡꯗ ꯇꯣꯉꯥꯟ ꯇꯣꯉꯥꯟꯕ ꯏꯟꯄꯨꯠꯁꯤꯡ, ꯃꯔꯨ ꯃꯔꯥꯡ ꯑꯃꯁꯨꯡ ꯌꯦꯟꯅꯥꯎ ꯃꯆꯥꯁꯤꯡꯁꯨ ꯌꯦꯟꯊꯣꯛꯇꯨꯅ ꯄꯨꯛꯅꯤꯡ ꯊꯧꯒꯠꯈꯤ꯫ ICAR KVK ꯆꯥꯟꯗꯦꯜꯒꯤ Senior Scientist and Head Doctor A Amita ꯗꯦꯕꯤꯅ ꯍꯥꯏꯈꯤꯕꯗ, ꯂꯧꯃꯤꯁꯤꯡꯗ ꯐꯤꯜꯗ ꯇꯧꯔꯨꯔꯤꯕ ꯊꯕꯛ ꯊꯧꯔꯝꯁꯤꯡ ꯑꯗꯨ ꯀꯌꯥꯝ ꯌꯥꯝꯅ ꯃꯥꯏ ꯄꯥꯛꯂꯤꯕꯒꯦ ꯍꯥꯏꯕ ꯈꯪꯃꯤꯟꯅꯅꯕ ꯑꯃꯗꯤ ꯐꯤꯜꯗ ꯊꯦꯡꯅꯕ ꯈꯨꯗꯣꯡꯆꯥꯗꯕꯁꯤꯡ ꯈꯪꯍꯧꯅꯕ ꯂꯣꯏꯅꯅ ꯂꯧꯃꯤꯁꯤꯡꯅ ꯄꯨꯊꯣꯛꯂꯤꯕ ꯄꯣꯠꯊꯣꯛꯁꯤꯡꯁꯨ ꯎꯠꯅꯕꯒꯤ ꯇꯥꯟꯖꯥ ꯑꯃ ꯄꯤꯕ ꯑꯣꯏꯅ ꯉꯁꯤꯒꯤ ꯄ꯭ꯔꯣꯒ꯭ꯔꯥꯝ ꯑꯁꯤ ꯄꯥꯡꯊꯣꯛꯄꯅꯤ ꯍꯥꯏꯈꯤ꯫ ICAR Regional Centre, NEH Region, Manipur Centreꯒꯤ Head of Regional Centre Doctor Ramgopal ꯂꯍꯥꯅ ꯍꯥꯏꯈꯤꯕꯗ, ꯆꯥꯟꯗꯦꯜ ꯑꯁꯤ ꯌꯥꯝꯅ ꯐꯖꯕ, ꯏꯝꯐꯥꯜꯗꯒꯤꯁꯨ ꯌꯥꯝꯅ ꯂꯥꯞꯇꯕ ꯃꯐꯝ ꯑꯃꯁꯨ ꯑꯣꯏꯕ ꯃꯔꯝꯅ ꯃꯐꯝ ꯑꯁꯤꯒꯤ ꯂꯧꯃꯤꯁꯤꯡꯅ KVKꯒꯤ ꯈꯨꯗꯣꯡꯆꯥꯕꯁꯤꯡ ꯂꯧꯕꯤꯍꯧ ꯍꯥꯏꯔꯗꯨꯅ, ꯉꯁꯤꯒꯤ ꯄ꯭ꯔꯣꯒ꯭ꯔꯥꯝ ꯑꯁꯤꯒꯤ ꯈꯨꯗꯣꯡꯆꯥꯕ ꯂꯧꯕꯤꯗꯨꯅ ꯍꯦꯟꯅ ꯐꯕ ꯄꯣꯠꯊꯣꯛꯁꯤꯡ ꯄꯨꯊꯣꯛꯇꯨꯅ ꯍꯦꯟꯅ ꯈꯨꯗꯣꯡꯆꯥꯕ ꯐꯪꯅꯕ ꯍꯣꯠꯅꯕꯤꯌꯨ ꯍꯥꯏꯕꯒ ꯂꯣꯏꯅꯅ ꯂꯧꯃꯤꯁꯤꯡꯅ ꯐꯪꯕ ꯀꯥꯟꯅꯕꯁꯤꯡꯒꯤ ꯃꯇꯥꯡꯗꯁꯨ ꯋꯥꯐꯝ ꯀꯌꯥ ꯐꯣꯡꯗꯣꯛꯈꯤ꯫ Always been with us as a family. We welcome farmers. And also, I would like for her presence and for leading us. We welcome her too. And Chapekharam Block and Chandel Block coming over here to public. Thank you. And also to Agriculture and the livestock sector is the backbone of our Indian economy. So we are very much enthusiasm to do this type of program very frequently. This will help to both the dedicated scientists of KVK as well as the hardworking farmers to gain a sustainable agriculture and also to increase the production and productivity of different this crop and livestock sector in different area. अगर वो फार्मिंग कम्युनिटी का पास नहीं पहुंचता है, तो मैं समझता हूँ कि वो रिसर्च का कोई भी मीनिंग नहीं है। हमारा एक मकसद होता है कि कैपेसिटी बिल्डिंग और ट्रेनिंग देना है आप लोगों को, और ट्रेनिंग के बाद आप लोगों को इनपुट भी देना है जहाँ हमें संभव है, और उसके बाद जो भी टेक्नोलॉजी आप लेके घर में जाइए और आप फील्ड में इसको अप्लाई कीजिए। अगर हमारा कोई भी टेक्नोलॉजी है जो आपका पास नहीं दिया है, आप जिसका फायदा नहीं उठा सकता है, वो टेक्नोलॉजी तो टेक्नोलॉजी नहीं है। अगर फार्मर को उसको बेनिफिट नहीं मिलेगा, तो टेक्नोलॉजी का कोई वैल्यू नहीं होता है। तो इसीलिए मैं ऑल the KVK staff को रिक्वेस्ट करता हूँ कि जितना भी टेक्नोलॉजी है, आप डिसेमिनेट कर दीजिए और इससे फार्मर का ज़्यादा से ज़्यादा बेनिफिट हो सकता है, उसी दिशा में आप काम करते रहिए।